ꯁꯤ ꯂꯩꯔꯦ꯫ ꯑꯗꯒꯤ ꯑꯩꯈꯣꯏ ꯏꯅꯝꯃ ꯌꯥꯝ ꯐꯖꯩꯌꯦ꯫ ꯑꯁꯦꯡꯕꯒꯤꯔꯣ? ꯑꯧ, ꯑꯁꯦꯡꯕ ꯌꯥꯝ ꯐꯖꯩ꯫ ꯈꯨꯐꯖ꯫ ꯑꯧ꯫ ꯑꯩꯅ ꯂꯩꯗꯣꯏꯔꯣ, ꯏꯅꯝꯃ ꯂꯩꯗꯣꯏꯔꯣ? ꯐꯖꯩ, ꯌꯥꯝ ꯈꯨꯐꯖꯕ꯫ ꯅꯪ ꯌꯥꯎꯔꯨꯅꯨ꯫ ꯌꯥꯝ ꯐꯖꯩ, ꯏꯅꯝꯃ꯫ ꯑꯧ, ꯈꯨꯐꯖꯕ꯫ ꯕꯤꯟꯗꯤ ꯅꯝꯕꯤꯒꯦ ꯍꯥꯏꯔꯣ? ꯌꯥꯝ ꯐꯖꯩꯌꯦ, ꯅꯥꯎꯕꯤ꯫ ꯏꯁ, welcome. ꯏꯅꯝꯃ ꯐꯤꯗꯣ ꯌꯥꯝ ꯐꯖꯩꯌꯦ꯫ ꯈꯨꯐꯖꯕ꯫ ꯔꯦꯕꯤꯀꯥ ꯌꯥꯝ ꯐꯖꯩꯀꯣ꯫ Thank you. ꯑꯁꯦꯡꯕ ꯐꯖꯕ꯭ꯔꯥꯅꯦ? ꯐꯖꯩ, ꯐꯖꯩ꯫ ꯑꯩꯈꯣꯏ ꯅꯥꯎꯕꯤꯗ ꯁꯨꯠ ꯂꯩꯔꯝꯃꯦ, ꯑꯩ ꯁꯦꯠꯂꯤꯅꯣ꯫ ꯑꯣ, ꯌꯥꯝ ꯐꯖꯩ ꯗ꯭ꯔꯦꯁꯁꯦ꯫ ꯑꯁꯦꯡꯕ ꯐꯖꯕ꯭ꯔꯥ? ꯐꯖꯩ꯫ Thank you. ꯃꯌꯥꯝ ꯍꯧꯖꯤꯛ ꯑꯩꯈꯣꯏ ꯏꯅꯥꯎꯅꯨꯄꯤ ꯑꯃ ꯂꯩꯌꯦ, ꯃꯣꯏꯗ ꯆꯠꯂꯨꯗꯣꯏꯅꯦ ꯍꯧꯖꯤꯛ꯫ ꯂꯣꯏ ꯃꯩꯇꯩꯒꯤ ꯂꯨꯍꯣꯡꯕꯒ ꯆꯠꯄ ꯃꯥꯟꯗ꯭ꯔꯦ ꯍꯧꯖꯤꯛ ꯃꯨꯝꯕꯩꯁꯤꯗ꯫ ꯖꯤꯕꯤꯇꯥꯒꯤ ꯂꯨꯍꯣꯡꯕ ꯆꯠꯂꯤꯅꯦ꯫ ꯍꯦꯔꯣ ꯑꯃ ꯌꯥꯎꯔꯤ ꯑꯩꯈꯣꯏꯒꯤ꯫ ꯑꯩꯈꯣꯏ ꯗꯗꯥꯒ, ꯗꯗꯥ ꯇꯣꯝꯕꯁꯨ ꯌꯥꯎꯔꯤ꯫ ꯑꯩꯈꯣꯏ ꯄꯨꯂꯞ ꯆꯠꯂꯅꯤ꯫ ꯗꯦꯕꯤꯇꯥ ꯍꯣꯏꯗ ꯆꯠꯇꯣꯏꯅꯤ꯫ ꯃꯈꯨꯠꯇꯣ ꯄꯨꯔꯥ ꯍꯥꯞꯄꯗ꯭ꯔꯥ? ꯃꯈꯨꯠꯇꯣ ꯁꯨꯃꯥꯏꯅ꯫ ꯍꯦ꯫ ꯀꯌꯥꯗ ꯐꯖꯈ꯭ꯔꯕ ꯃꯤ ꯃꯌꯥꯝꯁꯦ꯫ ꯏꯅꯝ ꯀꯨꯏꯇꯥ, ꯌꯦꯡꯉꯣ꯫ ꯏꯅꯝꯃ ꯇꯣꯝꯕꯤ꯫ ꯁꯤꯅ ꯏꯅꯝꯃ ꯌꯥꯏꯃ꯫ ꯑꯩꯈꯣꯏ ꯗꯗꯥꯁꯤ ꯂꯩꯔꯦ꯫ ꯑꯗꯨꯒ ꯁꯦ ꯏꯅꯧꯕ, ꯍꯥꯏ ꯍꯥꯏꯔꯣ ꯏꯅꯧꯕ꯫ ꯏꯅꯧ, ꯍꯥꯏ ꯍꯥꯏꯔꯣ꯫ ꯍꯥꯏ ꯍꯥꯏꯔꯣ꯫ ꯑꯗꯨꯒ ꯑꯩꯈꯣꯏ ꯅꯥꯎꯕꯤꯁꯤ ꯂꯩꯔꯦ꯫ ꯉꯁꯤꯗꯤ ꯃꯨꯝꯕꯥꯏꯁꯦ ꯍꯦꯛꯇ ꯃꯩꯇꯩꯒꯤ ꯗ꯭ꯔꯦꯁ ꯇ꯭ꯔꯦꯗꯤꯁꯅꯦꯜ ꯍꯦꯛꯇ ꯀꯣꯏꯊꯔꯕꯅꯤ꯫ ꯗꯦꯕꯤꯇꯥꯗꯤ ꯌꯧꯔꯦ ꯍꯧꯖꯤꯛ꯫ ꯍꯦꯔꯣ ꯂꯩꯍꯧꯋꯦ꯫ ꯌꯧꯔꯦ꯫ 2ꯗ 24꯫ ꯃꯣꯏ ꯌꯧꯔꯦ꯫ ꯀꯅꯥꯅꯣꯝꯁꯨ ꯂꯩꯔꯝꯃꯦ ꯍꯧꯖꯤꯛ꯫ ꯅꯨꯡꯉꯥꯏꯔꯤꯕꯣ ꯅꯪꯕꯣ? ꯑꯗꯨꯝ ꯂꯩ꯫ ꯇꯨ, ꯗꯗꯥ ꯃꯣꯏꯁꯤ ꯉꯥꯏꯗ ꯍꯨꯟꯖꯤꯟꯅꯔꯦ꯫ ꯈꯪꯉꯦ, ꯅꯪ ꯀꯩꯅꯣ ꯇꯧꯕꯒꯤ꯫ ꯑꯁ, ꯑꯩ ꯅꯍꯥꯟ ꯅꯨꯡꯗꯥꯡ ꯂꯥꯛꯑꯦ꯫ ꯃꯦ ꯗꯦꯒꯤ ꯁꯨꯇꯤ꯫ ꯑꯩꯈꯣꯏ ꯂꯥꯛꯄꯒꯤ ꯃꯥ ꯁꯦꯕꯥ ꯇꯧꯕ ꯍꯧꯔꯦ꯫ Thank you, thank you. Very sweet. ꯈꯪꯗꯦ, ꯒ꯭ꯌꯥꯟ ꯇꯥꯗꯦ ꯍꯥꯏꯇꯥꯔꯦ ꯃꯥꯏꯁꯦ꯫ ꯀꯩ ꯇꯧꯗꯣꯏꯅꯣ ꯈꯪꯗꯦ꯫ ꯂꯥꯛꯎꯁꯦ ꯌꯥꯝꯅ꯫ ꯑꯩꯈꯣꯏ ꯏꯅꯣꯛꯇ ꯑꯉꯥꯡ ꯅꯨꯄꯥ ꯃꯆꯥꯁꯦ ꯌꯦꯡꯉꯨ꯫ ꯁꯥꯟꯅꯅꯤꯡꯉꯤꯕ꯫ ꯏꯅꯣꯛ꯫ ꯁꯥꯟꯅꯔꯣꯏ, ꯚꯤꯗꯤꯑꯣ ꯂꯧꯕꯤꯌꯣ꯫ 41, 41, 41, 41, 41. Breathe. You cannot touch it. Okay, okay. LIC ꯄꯣꯂꯤꯁꯤꯗ ꯌꯣꯟꯁꯤꯟꯒꯦ ꯇꯧꯅꯤ, ꯏꯌꯥ ꯌꯥꯗ꯭ꯔꯦ꯫ ꯅꯥꯕꯨꯁꯦ꯫ ꯑꯁ, ꯀꯩꯁꯨ ꯀꯥꯏꯗꯦ꯫ ꯃꯌꯥꯝ, ꯀꯃꯥꯏꯅ ꯇꯧꯒꯦ? ꯗꯦꯕꯤꯇꯥꯁꯤ ꯂꯩꯔꯦ, ꯅꯥꯎꯕꯤ ꯂꯩꯔꯦ, ꯏꯆꯧ, ꯑꯩꯈꯣꯏ ꯏꯅꯝꯃ ꯎꯃꯥ, ꯏꯅꯝꯃ ꯌꯥꯏꯃ ꯂꯩꯔꯦ, ꯏꯅꯝꯃ ꯑꯍꯟ, ꯏꯅꯝꯃ ꯔꯟꯖꯤꯇꯥꯁꯨ ꯂꯩꯔꯦ, ꯑꯗꯨꯒ ꯏꯅꯝ ꯀꯨꯕꯦꯇꯥ, ꯏꯅꯝꯃ ꯇꯣꯝꯕꯤ, ꯑꯩꯈꯣꯏ ꯗꯗꯥ ꯁꯤ ꯂꯩꯔꯦ꯫ ꯑꯩꯈꯣꯏ ꯗꯗꯥ ꯑꯇꯣꯝꯕ ꯗꯥ ꯁꯤ ꯂꯩꯔꯦ, ꯑꯗꯨꯒ ꯏꯅꯝꯃ ꯑꯍꯟ, ꯏꯅꯝꯃ ꯌꯥꯏꯃ, ꯏꯅꯝꯃ ꯇꯣꯝꯕꯤ ꯂꯣꯏ ꯁꯨꯔꯦ ꯉꯁꯤꯁꯦ꯫ ꯑꯩꯈꯣꯏ ꯏꯅꯥꯎꯄꯤ ꯁꯤ ꯂꯩꯔꯦ, ꯑꯗꯒꯤ ꯑꯩꯈꯣꯏ ꯗꯦꯕꯤꯇꯥ ꯍꯣꯏꯗ ꯂꯥꯛꯏꯅꯦ꯫ ꯏꯅꯥꯎꯄꯤ ꯃꯆꯥ, ꯍꯥꯎ꯫ ꯁꯤꯗ, ꯁꯤ ꯂꯩꯔꯦ꯫ ꯕ꯭ꯔꯤ, ꯕ꯭ꯔꯤ, ꯍꯥꯏ꯫ ꯖꯦꯟ, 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 ꯍꯥꯏ꯫ Jen, give him one spoon and ꯖꯦꯟ, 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 ꯍꯥꯏ ꯕꯣꯂꯣ, ꯍꯥꯏ꯫ Jen, Jen, say hi. ꯍꯥꯏ, ꯍꯥꯏ꯫ ꯑꯣꯔ ꯏꯅꯥꯎ ꯁꯦ ꯍꯥꯏ꯫ ꯃꯅꯤꯄꯨꯔꯤ ꯗ꯭ꯔꯦꯁꯁꯦ ꯈꯨꯐꯖꯕꯅꯤꯀꯣ꯫ ꯍꯥꯏꯗꯅ ꯀꯥꯟꯅꯗꯦ, ꯈꯨꯐꯖ ꯑꯃ꯫ ꯑꯗꯨꯅꯦ, ꯁꯤꯁꯤꯕꯨ ꯃꯤꯁ ꯇꯧꯒꯗ꯭ꯔꯥꯕ? ꯀꯔꯤ? ꯉꯥꯔꯤ ꯃꯅꯝ ꯀꯩꯕ? ꯅꯥꯎꯕꯤ, ꯉꯥꯔꯤ ꯃꯅꯝ ꯀꯩ ꯍꯥꯏꯅꯣ? ꯉꯥꯔꯤ ꯃꯅꯝꯁꯦ ꯉꯥꯎꯔꯦ꯫ ꯃꯌꯥꯝ, ꯑꯩꯈꯣꯏꯅ ꯍꯧꯖꯤꯛ ꯂꯥꯛꯏꯁꯦ ꯉꯥꯔꯤ ꯂꯧꯔꯦ, ꯃꯅꯝ ꯈꯨꯅꯨꯡꯁꯤ ꯑꯃ꯫ ꯉꯥꯔꯤꯁꯦ ꯀꯩꯅꯣꯝꯗꯤ ꯁꯣꯏ ꯇꯧꯔꯛꯇꯣꯔꯤꯅ ꯍꯥꯏꯔꯤꯌꯦ꯫ ꯑꯗꯣ ꯉꯥꯔꯤ ꯃꯅꯝ ꯇꯥꯕꯗ ꯆꯥꯛ ꯂꯥꯝꯃꯦ ꯉꯥꯏꯔꯤꯕ ꯃꯌꯥꯝꯁꯤ ꯂꯩꯔꯦ꯫ ꯏꯔꯣꯛꯀꯤ ꯗꯥꯟꯁ ꯑꯃ ꯇꯧꯊꯣꯛꯑꯣ꯫ ꯃꯌꯥꯝ ꯁꯤꯗ ꯑꯝꯇ ꯌꯦꯡꯉꯣ, ꯃꯌꯥꯝ꯫ ꯁꯦ, ꯏꯅꯝꯃ ꯔꯟꯖꯤꯇꯥ꯫ ꯗꯥ ꯍꯧꯖꯤꯛ, ꯅꯪ ꯀꯣꯕꯤꯇꯥ꯫ ꯁꯦ, ꯁꯦ꯫ ꯃꯌꯥꯝ ꯍꯧꯖꯤꯛ ꯃꯤꯃꯤ ꯁꯤꯡꯖꯨ ꯁꯨꯕ ꯂꯣꯏꯔꯦ꯫ ꯃꯤꯃꯤ ꯁꯤꯡꯖꯨ ꯍꯧꯖꯤꯛ ꯆꯥꯔꯅꯤ꯫ ꯁꯤꯡꯖꯨ ꯍꯧꯖꯤꯛ ꯌꯦꯟꯊꯔꯛꯇꯣꯔꯦ꯫ ꯃꯤ ꯃꯌꯥꯝꯁꯦ ꯀꯨꯏꯔꯕ ꯃꯇꯨꯡꯗ ꯎꯅꯕꯒꯤ ꯃꯌꯥꯝꯁꯦ ꯂꯣꯏ ꯅꯨꯡꯉꯥꯏꯔꯤ꯫ ꯏꯚꯦꯟꯠꯁꯦ ꯑꯩꯈꯣꯏꯒꯤ ꯀꯝꯄꯅꯤꯒꯤ ꯃꯤꯇꯤꯡ ꯃꯌꯥꯝ, ꯀꯝꯄꯅꯤ ꯃꯤꯇꯤꯡꯁꯤꯗ ꯑꯩꯈꯣꯏꯅ ꯑꯩꯈꯣꯏꯒꯤ ꯃꯦꯁꯤꯟꯁꯦ ꯄꯤꯔꯦ꯫ ꯃꯦꯁꯤꯟꯁꯤꯅ ꯑꯃꯨꯛ ꯀꯃꯥꯏꯅ ꯇꯧꯒꯦ? ꯍꯧꯖꯤꯛ ꯁꯤꯡꯖꯨ ꯆꯥꯅꯔꯤ꯫ ꯍꯛꯆꯥꯡꯗ ꯁꯨꯝ ꯁꯨꯝ ꯆꯥꯈꯠꯂꯛꯄ꯫ ꯑꯩꯈꯣꯏ ꯍꯧꯖꯤꯛ ꯍꯟꯗꯣꯔꯦ꯫ ꯃꯌꯥꯝꯁꯨ ꯂꯣꯏ ꯎꯅꯔꯒ ꯌꯥꯝ ꯅꯨꯡꯉꯥꯏꯔꯦ꯫ ꯁꯦ, ꯍꯥꯏ ꯑꯝꯇ ꯍꯥꯏꯔꯛꯑꯣ꯫ ꯅꯣꯏ ꯍꯦꯔꯣꯁꯨ ꯍꯥꯏ ꯑꯝꯇ ꯍꯥꯏꯔꯛꯑꯣꯁꯦ꯫ ꯑꯣꯔ ꯕ꯭ꯔꯤ, ꯕ꯭ꯔꯤ꯫ ꯍꯥꯏ꯫ Say bye, auntie. Bye bye. I know we're coming. We're going. Let's come back. ꯀꯥꯏꯅꯔꯝꯗꯥꯏ ꯑꯉꯥꯡꯁꯦ ꯀꯞꯄꯤ ꯑꯃ꯫ ꯑꯉꯥꯡ ꯅꯨꯄꯤ ꯃꯆꯥꯁꯦ ꯀꯞꯄꯤ ꯍꯥꯏꯕ꯫ ꯕꯤꯔ, ꯕꯥꯏ ꯕꯥꯏ꯫ ꯕꯤꯔꯁꯦ, ꯕꯥꯏ ꯕꯥꯏ ꯑꯝꯇ ꯍꯥꯏꯔꯣꯁꯦ꯫ ꯕꯥꯏ ꯕꯥꯏ꯫ ꯕꯥꯏ ꯕꯥꯏ꯫ ꯍꯧꯖꯤꯛ ꯍꯜꯂꯛꯑꯦ ꯃꯌꯥꯝ꯫ ꯌꯨꯝ ꯌꯧꯔꯛꯑꯦ꯫ ꯈꯪꯕꯒꯤ꯫ ꯃꯆꯥꯁꯦ ꯑꯉꯥꯡꯕ ꯍꯥꯏꯗꯥꯏꯅꯦ? ꯑꯉꯥꯡꯕ?